ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯕꯤꯀꯥꯁ ꯅꯤꯡꯊꯧꯅ ꯃꯌꯥꯝꯕꯨ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯌꯥꯡꯀꯣꯛ ꯂꯩꯕꯤ ꯍꯥꯏꯔꯤꯕ ꯋꯥꯔꯤ ꯑꯁꯤ 25ꯁꯨꯕ ꯁꯔꯨꯛ ꯑꯗꯨ ꯄꯨꯗꯨꯅ ꯂꯥꯛꯆꯔꯤ꯫ ꯍꯧꯖꯤꯛ ꯃꯌꯥꯝ ꯄꯨꯟꯅ ꯑꯃꯨꯛ ꯇꯥꯃꯤꯟꯅꯔꯁꯤ꯫ ꯁꯅꯥꯔꯩ ꯑꯗꯣ ꯉꯁꯤꯗꯤ ꯁꯥꯎꯅꯤꯡꯕꯅ ꯂꯣꯏꯈ꯭ꯔꯦ꯫ ꯃꯐꯝ ꯑꯗꯨꯗ ꯀꯨꯏꯅ ꯂꯩꯊꯔꯕꯗꯤ ꯀꯥꯏꯔꯕ ꯐꯤꯕꯝ ꯑꯗꯨꯕꯨ ꯎꯔꯒ ꯍꯦꯟꯅ ꯁꯥꯎꯅꯤꯡꯕ ꯐꯥꯎꯔꯒꯅꯤ ꯈꯟꯗꯨꯅ ꯑꯗꯨꯃꯛ ꯃꯌꯨꯝ ꯇꯝꯅ ꯍꯜꯂꯛꯏ꯫ ꯉꯁꯤꯗꯤ ꯌꯦꯟꯗꯥꯏ ꯑꯗꯣ ꯏꯍꯥꯡ ꯍꯥꯡꯂꯤ꯫ ꯂꯩ ꯍꯥꯏꯕ ꯑꯃꯠꯇ ꯍꯦꯛꯂꯛꯇ꯭ꯔꯤ꯫ ꯇꯔꯛ ꯇꯔꯛ ꯁꯥꯠꯂꯤꯕ ꯂꯩ ꯈꯔ ꯑꯗꯨꯃꯗꯤ ꯍꯦꯛꯇꯣꯛꯅꯤꯡꯗ꯭ꯔꯤ꯫ ꯂꯧꯕꯨꯛ ꯑꯗꯨ ꯐꯥꯎꯗꯨꯅ ꯊꯨꯅ ꯌꯥꯡꯅ ꯂꯥꯛꯏ꯫ ꯂꯥꯛꯄ ꯑꯗꯨꯗ ꯃꯈꯥꯔꯣꯝ ꯂꯩꯀꯥꯏꯗꯨꯗ ꯃꯤꯑꯣꯏ ꯈꯔꯅ ꯀꯞꯅ ꯂꯥꯎꯅꯕꯒꯤ ꯃꯈꯣꯜ ꯑꯗꯨ ꯁꯅꯥꯔꯩ ꯃꯅꯥꯀꯣꯡꯗ ꯇꯥꯔꯛꯏ꯫ ꯋꯥꯈꯜꯗ ꯈꯜꯂꯤ, "ꯀꯞꯅ ꯂꯥꯎꯅꯔꯤꯕꯁꯤꯕꯨ ꯀꯩꯗꯧꯕ ꯌꯥꯎꯔꯕ ꯖꯥꯠꯅꯣ?" ꯋꯥꯈꯜꯗ ꯑꯁꯤꯃꯛ ꯈꯟꯗꯨꯅ ꯑꯗꯨꯃꯛ ꯃꯌꯨꯝ ꯃꯥꯏꯀꯩ ꯇꯝꯂꯛꯂꯤ꯫ ꯊꯣꯡꯒꯥꯜꯗꯨꯗ ꯁꯅꯥꯔꯩ ꯑꯗꯣ ꯄ꯭ꯔꯞ ꯄ꯭ꯔꯞ ꯆꯪꯁꯤꯜꯂꯤ꯫ ꯑꯗꯨꯒ ꯃꯈꯨꯠꯇ ꯄꯥꯏꯕ ꯌꯦꯟꯗꯥꯏ ꯑꯅꯤ ꯑꯗꯣ ꯁꯨꯃꯥꯡ ꯑꯗꯨꯗ ꯊꯝꯃꯤ꯫ ꯃꯍꯥꯛꯀꯤ ꯃꯃꯥ ꯏꯕꯦꯜꯂꯩꯁꯨ ꯃꯥꯡꯒꯣꯜꯗꯨꯗ ꯐꯝ, ꯌꯥꯡꯀꯣꯛ ꯑꯃꯗ ꯆꯦꯡꯖꯥꯛ ꯈꯞꯇꯨꯅ ꯂꯩꯔꯝꯃꯤ꯫ ꯃꯆꯥꯅ ꯏꯁꯨꯛ ꯁꯨꯛꯂꯒ ꯅꯍꯥꯟ ꯃꯈꯩꯒ ꯃꯥꯟꯅꯗꯕ ꯃꯑꯣꯡ ꯃꯇꯧ ꯑꯃꯗ ꯁꯥꯎꯅꯤꯡꯕ ꯃꯥꯟꯅ ꯂꯥꯛꯄꯗꯨꯗ ꯏꯕꯦꯜꯂꯩ ꯃꯊꯃꯣꯏ ꯑꯗꯨꯗ ꯀꯔꯤ ꯇꯧꯕ ꯌꯥꯎꯔꯕ ꯖꯥꯠꯅꯣ ꯍꯥꯏꯗꯅ ꯈꯜꯂꯤ꯫ "ꯏꯕꯦꯝꯃ, ꯀꯩꯗꯧꯔꯒꯦ ꯅꯪꯕꯣ? ꯅꯁꯥꯒ ꯅꯨꯡꯉꯥꯏꯇ꯭ꯔꯕ꯭ꯔꯥ? ꯅꯃꯥꯏ ꯅꯃꯤꯠ ꯑꯗꯨꯅ ꯏꯃꯛ ꯃꯛꯁꯤꯜꯂꯤꯕꯗꯨꯕꯣ?" ꯏꯕꯦꯜꯂꯩ ꯃꯆꯤꯜꯗ ꯑꯁꯤ ꯍꯥꯏꯗꯨꯅ ꯃꯃꯤꯠ ꯑꯗꯨꯅ ꯃꯆꯥꯅ ꯊꯝꯈꯤꯕ ꯌꯦꯟꯗꯥꯏꯗꯨꯗ ꯑꯃꯨꯛ ꯌꯦꯡꯉꯤ꯫ ꯎꯔꯦ, ꯌꯦꯟꯗꯥꯏ ꯑꯅꯤ ꯑꯗꯨꯅ ꯏꯍꯥꯡ ꯍꯥꯡꯅ ꯂꯩꯔꯤꯕꯗꯨ꯫ ꯏꯕꯦꯜꯂꯩ ꯋꯥꯈꯜꯗ ꯆꯤꯡꯅꯕ ꯐꯥꯎꯔꯦ꯫ ꯀꯔꯤ ꯇꯧꯒꯗꯕꯅꯣ ꯍꯥꯏꯕꯗꯣ ꯈꯪꯅꯤꯡꯕꯅ ꯂꯣꯏ꯫ ꯃꯆꯥꯕꯨ ꯌꯦꯡꯅ ꯍꯪꯂꯛꯏ, "ꯅꯪꯕꯨ ꯀꯩꯗꯧꯔꯒꯦ ꯍꯥꯏ ꯋꯥꯅꯤ? ꯌꯦꯟꯗꯥꯏ ꯑꯅꯤ ꯑꯁꯤꯅ ꯏꯍꯥꯡ ꯍꯥꯡꯂꯤꯕꯁꯤꯕꯣ? ꯅꯠꯇꯦ, ꯅꯪꯕꯨ ꯂꯩꯒ ꯑꯃꯠꯇ ꯍꯦꯛꯂꯛꯇ꯭ꯔꯕ ꯍꯥꯏ ꯋꯥꯅꯤꯅꯦ?" ꯁꯅꯥꯔꯩ ꯃꯃꯥꯅ ꯉꯥꯡꯂꯤꯕꯁꯤꯡ ꯑꯗꯨ ꯇꯥꯏ, ꯑꯗꯨꯕꯨ ꯄꯥꯎꯈꯨꯝꯗꯤ ꯄꯤꯗꯦ꯫ ꯇꯨꯃꯤꯟꯅ ꯑꯗꯨꯃꯛ ꯂꯩ꯫ ꯏꯕꯦꯜꯂꯩ ꯐꯝꯂꯝꯕꯗꯨ ꯐꯨꯛ ꯍꯧꯒꯠꯇꯨꯅ ꯃꯆꯥꯅ ꯐꯝꯂꯤꯕ ꯙꯔꯤ ꯑꯗꯨ ꯇꯝꯅ ꯂꯥꯛꯇꯨꯅ ꯅꯤꯡꯒꯥꯡ ꯐꯝꯊꯩ꯫ ꯑꯗꯨꯒ ꯃꯈꯨꯠ ꯑꯗꯨꯅ ꯃꯆꯥꯒꯤ ꯃꯃꯥꯏ ꯃꯃꯤꯠ ꯂꯥꯏꯕꯛ ꯑꯗꯨ ꯊꯦꯡꯗꯨꯅ ꯌꯦꯡꯏ꯫ ꯑꯗꯨꯒ ꯍꯥꯏꯔꯛꯏ, "ꯅꯪꯕꯨ ꯅꯁꯥ ꯅꯨꯡꯉꯥꯏꯇ꯭ꯔꯕꯔꯣ? ꯅꯃꯥꯏ ꯅꯃꯤꯠꯀ ꯏꯃꯛ ꯃꯛꯁꯤꯟ ꯏꯄꯣꯝ ꯄꯣꯝꯕꯒꯨꯝ ꯇꯧꯔꯤꯕꯁꯤꯕꯣ? ꯁꯦ, ꯏꯆꯥꯒꯤ ꯅꯨꯡꯉꯥꯏꯇꯕꯗꯣ ꯀꯔꯤꯅꯣ ꯍꯥꯏꯕꯗꯨ ꯏꯃꯥꯗ ꯍꯥꯏꯌꯨ꯫" ꯁꯅꯥꯔꯩ ꯑꯗꯣ ꯃꯄꯨꯛꯅꯤꯡ ꯑꯗꯨ ꯅꯨꯡꯁꯤ, ꯀꯞꯁꯨ ꯀꯞꯅꯤꯡ꯫ ꯂꯩꯀꯣꯜꯗꯒꯤ ꯍꯦꯛꯄ ꯂꯩꯁꯤꯡ ꯑꯗꯨꯅ ꯀꯩꯊꯦꯜꯗ ꯌꯣꯜꯂꯒ ꯃꯃꯥ ꯃꯆꯥꯒꯤ ꯄꯨꯟꯁꯤ ꯑꯁꯤ ꯅꯣꯡꯈꯟꯅꯖꯕꯅꯤ꯫ ꯉꯁꯤꯒꯤ ꯑꯣꯏꯔꯝꯂꯤꯕ ꯃꯇꯧ ꯑꯁꯤꯗ ꯁꯅꯥꯔꯩ ꯀꯔꯤ ꯍꯥꯏꯒꯗꯕꯅꯣ ꯈꯪꯗ꯭ꯔꯤ꯫ ꯃꯃꯤꯠ ꯑꯗꯨꯅ ꯃꯃꯥꯕꯨ ꯑꯃꯨꯛ ꯌꯦꯡ, ꯑꯗꯨꯒ ꯍꯥꯏꯔꯛꯏ, "ꯏꯃꯥ, ꯑꯩꯈꯣꯏꯒꯤ ꯂꯩꯀꯣꯜꯗꯣ ꯂꯣꯏꯅꯃꯛ ꯅꯩꯈꯥꯏꯗꯨꯅ ꯂꯩꯍꯧꯔꯦ꯫ ꯑꯁꯥꯠꯄ ꯂꯩꯁꯤꯡ ꯑꯗꯨꯁꯨ ꯂꯩꯃꯥꯏꯗ ꯂꯣꯏꯅ ꯀꯦꯟꯗꯨꯅ ꯇꯥꯍꯧꯔꯦ꯫ ꯄꯥꯝꯕꯤ ꯄꯥꯡꯈꯣꯛ ꯄꯨꯝꯕ ꯂꯣꯏꯅ ꯃꯈꯣꯡ ꯇꯦꯛꯍꯧꯔꯦ꯫ ꯁꯝꯕꯜ ꯋꯥꯌꯥ ꯄꯨꯝꯕ ꯂꯣꯏꯅ ꯇꯦꯛꯂꯝꯂꯦ꯫" ꯃꯆꯥꯅ ꯇꯝꯂꯛꯂꯤꯕ ꯄꯥꯎ ꯑꯗꯨ ꯏꯕꯦꯜꯂꯩ ꯇꯥꯔꯦ꯫ "ꯏꯁ, ꯀꯅꯥꯅ ꯇꯧꯔꯤꯕꯅꯣ ꯑꯗꯨꯅ?" ꯏꯕꯦꯜꯂꯩ ꯄꯥꯎ ꯑꯗꯨ ꯇꯥꯕꯗ ꯅꯨꯡꯉꯥꯏꯖꯗꯦ꯫ ꯃꯃꯥ ꯃꯆꯥ ꯑꯅꯤ ꯑꯗꯨ ꯉꯥꯏꯍꯥꯛ ꯋꯥ ꯀꯔꯤꯁꯨ ꯍꯥꯏꯅꯗ ꯇꯨꯃꯤꯟꯅ ꯂꯩꯅꯖꯩ꯫ ꯉꯥꯏꯍꯥꯛ ꯇꯨꯃꯤꯟꯅ ꯂꯩꯔꯕ ꯃꯇꯨꯡꯗ ꯏꯕꯦꯜꯂꯩꯅ ꯍꯥꯏꯔꯛꯏ, "ꯃꯇꯥꯡ ꯇꯟꯖꯥ ꯑꯃ ꯌꯦꯡꯂꯒ ꯍꯨꯔꯥꯟꯕ ꯀꯅꯥꯅꯣ ꯍꯥꯏꯕꯗꯣ ꯂꯣꯟꯅ ꯊꯨꯞꯅ ꯌꯦꯡꯊꯣꯛꯁꯤ꯫ ꯁꯦ, ꯀꯔꯤꯁꯨ ꯈꯜꯂꯨꯔꯒꯅꯨ꯫" ꯁꯅꯥꯔꯩꯅ ꯈꯨꯝꯂꯛꯏ, "ꯍꯣꯏꯁꯦ, ꯑꯩꯁꯨ ꯉꯁꯤꯗꯤ ꯀꯩꯊꯦꯜ ꯀꯥꯔꯔꯣꯏꯒꯦ꯫ ꯂꯩꯁꯨ ꯑꯃꯠꯇ ꯍꯦꯛꯂꯛꯇ꯭ꯔꯕꯅꯤꯅ꯫ ꯏꯃꯥ, ꯑꯩ ꯊꯣꯡꯒ꯭ꯔꯥ ꯀꯨꯝꯂꯨꯈꯤꯒꯦ꯫" "ꯅꯪꯕꯨ ꯀꯩꯊꯦꯜ ꯆꯠꯂꯔꯣꯏ ꯍꯥꯏꯔꯤꯕ꯭ꯔꯣ? ꯏꯃꯥꯅꯗꯤ ꯉꯁꯥꯏ ꯏꯔꯨꯖꯕ ꯀꯨꯝꯕꯗ ꯄꯨꯈ꯭ꯔꯤꯗꯒꯤ ꯊꯝꯕꯥꯜ ꯊꯔꯣ ꯊꯔꯤꯛ ꯊꯥ ꯈꯔ ꯑꯃꯁꯨ ꯍꯦꯛꯇꯨꯅ ꯊꯝꯂꯝꯂꯕꯅꯤ꯫ ꯑꯇꯩ ꯂꯩ ꯄꯨꯗ꯭ꯔꯕꯁꯨ ꯍꯦꯛꯂꯕ ꯂꯩ ꯈꯔ ꯑꯁꯤꯗꯤ ꯄꯨꯗꯨꯅ ꯀꯩꯊꯦꯜꯗ ꯌꯣꯜꯂꯨꯁꯨꯗꯅ꯫" "ꯏꯃꯥ, ꯑꯩ ꯉꯁꯤꯗꯤ ꯀꯩꯊꯦꯜ ꯀꯥꯔꯒꯨꯝꯒꯦꯗ꯫" ꯁꯅꯥꯔꯩ ꯐꯝꯂꯝꯕꯗꯒꯤ ꯐꯨꯛ ꯍꯧꯒꯠꯈ꯭ꯔꯦ꯫ ꯏꯕꯦꯜꯂꯩꯅ ꯈꯪꯍꯥꯏ ꯍꯥꯏꯔꯛꯏ, "ꯑꯦ, ꯑꯩꯗꯤ ꯏꯀꯥꯎꯕꯨ ꯀꯥꯎꯊꯣꯛꯂꯨꯔꯦ꯫ ꯉꯁꯤ ꯅꯠꯇ꯭ꯔꯣ ꯀꯩꯊꯦꯜ ꯂꯥꯏꯔꯦꯝꯕꯤꯒꯤ ꯆꯥꯔꯩ ꯐꯤꯖꯣꯜ ꯍꯣꯡꯒꯅꯤ ꯍꯥꯏꯕꯗꯣ? ꯆꯠꯇꯕ ꯌꯥꯔꯣꯏꯀꯣ ꯅꯪ꯫ ꯂꯥꯏꯔꯕ ꯏꯃꯥ ꯏꯆꯥꯒꯤꯗꯤ ꯂꯥꯏꯔꯦꯝꯕꯤ ꯃꯥꯒꯤ ꯀꯩꯊꯦꯜꯗ ꯇꯥꯡꯖꯗꯨꯅ ꯄꯨꯟꯁꯤ ꯑꯁꯤ ꯍꯤꯡꯂꯤꯕꯅꯤ꯫ ꯆꯍꯤꯒꯤ ꯑꯃꯨꯛꯇꯪ ꯏꯃꯥ ꯃꯥꯕꯨ ꯆꯥꯔꯩ ꯍꯣꯡꯕꯗꯨꯗ ꯅꯪꯅ ꯆꯠꯇ꯭ꯔꯕꯗꯤ ꯂꯥꯏꯔꯦꯝꯕꯤ ꯃꯍꯥꯛꯅ ꯊꯧꯖꯥꯟꯕꯤꯔꯔꯣꯏ꯫ ꯆꯠꯇꯕ ꯌꯥꯔꯣꯏ ꯍꯥꯏꯔꯤꯕꯁꯤꯅꯤꯀꯣ꯫" ꯁꯅꯥꯔꯩ ꯃꯈꯣꯡ ꯑꯗꯨ ꯊꯥꯡꯕ ꯂꯦꯞꯄꯤ꯫ ꯃꯃꯥꯅ ꯍꯥꯏꯔꯛꯄ ꯋꯥꯍꯩ ꯀꯩꯊꯦꯜ ꯂꯥꯏꯔꯦꯝꯕꯤ ꯄꯜꯂꯛꯄꯗꯨꯗ ꯁꯅꯥꯔꯩ ꯃꯄꯨꯛꯅꯤꯡꯗꯨꯗ ꯈꯪꯅꯤꯡ ꯅꯤꯡꯁꯤꯡꯉꯛꯏ꯫ ꯍꯌꯦꯡ ꯅꯣꯡꯗꯤ ꯀꯦꯒꯦ ꯑꯣꯛꯆꯤꯜ ꯀꯩꯊꯦꯜꯒꯤ ꯂꯥꯏꯔꯦꯝꯕꯤꯒꯤ ꯆꯥꯔꯩ ꯐꯤꯖꯣꯜ ꯍꯣꯡꯕ ꯅꯨꯃꯤꯠ ꯇꯥꯏ꯫ ꯏꯕꯨꯡꯅ ꯄꯥꯝꯕ ꯃꯃꯜ ꯄꯤꯗꯨꯅ ꯂꯩꯖꯕ ꯁꯤꯡꯉꯦꯜ ꯑꯗꯨꯒꯨꯝ ꯍꯌꯦꯡꯒꯤ ꯅꯨꯃꯤꯠꯁꯤꯗꯁꯨ ꯂꯥꯛꯇꯨꯅ ꯏꯕꯨꯙꯧ ꯏꯕꯦꯟꯗꯧ ꯑꯅꯤꯒꯤ ꯃꯐꯝꯗ ꯂꯩꯔꯥꯡ ꯑꯃꯠꯇ ꯑꯣꯏꯔꯕꯁꯨ ꯀꯠꯄꯤꯌꯨꯗꯨ ꯅꯆꯜ ꯅꯆꯦꯕꯧ ꯊꯥꯖꯔꯤ꯫ ꯁꯅꯥꯔꯩ ꯋꯥꯈꯜ ꯑꯁꯤꯕꯨ ꯅꯤꯡꯁꯤꯡ ꯃꯥꯏꯊꯣꯡꯗ ꯃꯪꯂꯝꯕ ꯑꯃꯨꯕ ꯅꯣꯡꯂꯩ ꯑꯗꯣ ꯈꯪꯍꯨꯝ ꯍꯨꯝꯗꯣꯛꯈꯤꯗꯨꯅ ꯇꯔꯨ ꯇꯔꯨꯕ ꯑꯇꯤꯌꯥꯒꯨꯝ ꯃꯤꯅꯣꯛ ꯃꯀꯥ ꯇꯝꯂꯛꯏ꯫ ꯃꯄꯨꯛꯅꯤꯡꯗ ꯈꯜꯂꯤ, "ꯑꯩꯗꯤ ꯏꯀꯥꯎ ꯀꯥꯎꯊꯣꯛꯂꯨꯔꯦꯗꯅ, ꯉꯁꯤ ꯑꯁꯦ ꯀꯩꯊꯦꯜ ꯂꯥꯏꯔꯦꯝꯕꯤꯒꯤ ꯆꯥꯔꯩ ꯐꯤꯖꯣꯜ ꯍꯣꯡꯕ ꯅꯨꯃꯤꯠꯅꯤꯀꯣ꯫ ꯄꯥꯝꯃꯨꯕ ꯃꯍꯥꯛꯄꯨ ꯂꯥꯛꯎ ꯍꯥꯏꯗꯨꯅ ꯆꯦꯕꯥꯎ ꯊꯥꯖꯈꯤꯕꯗꯣ꯫ ꯑꯩ ꯀꯩꯊꯦꯜ ꯀꯥꯗꯕ ꯌꯥꯗꯦ꯫ ꯆꯦꯕꯥꯎꯗꯨꯒꯤ ꯄꯣꯠꯌꯦꯡꯗꯣ ꯀꯔꯤꯅꯣ ꯈꯪꯗꯣꯛꯇꯕ ꯌꯥꯗꯦ꯫" ꯃꯣꯃꯣꯟ ꯅꯣꯛꯇꯨꯅ ꯃꯃꯥꯏ ꯑꯗꯨ ꯑꯣꯟꯁꯤꯟ ꯏꯃꯨꯡ ꯂꯣꯝꯗ ꯆꯪꯈ꯭ꯔꯤ꯫ ꯑꯣꯛꯆꯤꯜ ꯀꯩꯊꯦꯜ ꯑꯗꯨꯗꯅꯤ ꯄꯥꯈꯪ ꯃꯇꯥ ꯐꯥꯕ ꯆꯤꯡꯂꯦꯝꯕꯗꯣ ꯉꯔꯥꯡꯒꯤ ꯅꯨꯃꯤꯠꯇꯨꯗꯒꯤ ꯏꯈꯧ ꯂꯥꯡꯅ ꯅꯣꯡꯉꯥꯟꯕ ꯋꯥꯅ ꯉꯥꯏꯖꯔꯛꯄꯅꯤ꯫ ꯑꯃꯟꯕ ꯋꯥꯈꯜ ꯄꯨꯝꯕꯗꯣ ꯂꯣꯏꯅꯃꯛ ꯀꯥꯎꯊꯣꯛ ꯑꯅꯧꯕ ꯂꯝꯕꯦꯜꯗ ꯑꯃꯨꯛ ꯈꯣꯡꯗꯥꯔꯛꯏ꯫ ꯈꯣꯏꯃꯨ ꯑꯣꯏꯕꯩ ꯁꯥꯖꯠꯂ ꯂꯩꯔꯥꯡ ꯂꯩꯍꯤ ꯑꯃꯕꯨ ꯈꯧꯒꯨꯝ ꯊꯟꯅ ꯆꯨꯞꯂꯒ ꯁꯃꯥꯏ ꯂꯩꯗꯨꯅ ꯑꯇꯣꯞꯄ ꯂꯩꯀꯥ ꯑꯃꯗ ꯇꯣꯡꯗꯨꯅ ꯅꯧꯅ ꯂꯩꯍꯤ ꯑꯃ ꯆꯨꯞꯄ꯫ ꯑꯗꯨꯒꯨꯝꯕ ꯃꯇꯧꯔ ꯄꯂꯦꯞꯐꯝ ꯈꯪꯗꯕ, ꯀꯥꯏꯗꯣꯡꯐꯝ ꯈꯪꯗꯕ ꯂꯝꯖꯥ ꯁꯤꯛꯂꯥ ꯑꯃꯒꯨꯝ ꯎꯈꯤꯕ ꯁꯛꯇꯝ ꯑꯃꯒꯤ ꯋꯥꯈꯜꯕꯨ ꯄꯨꯡꯀꯥꯎ ꯀꯥꯎꯊꯣꯛꯄꯅ ꯅꯧꯅ ꯊꯦꯡꯅꯕ ꯅꯨꯖꯥ ꯑꯣꯏꯕꯤ ꯃꯍꯥꯛꯄꯨ ꯊꯦꯡꯅꯕꯗꯒꯤ ꯁꯤꯡꯂꯦꯝꯕ ꯃꯊꯃꯣꯏ ꯑꯗꯨ ꯅꯧꯅ ꯌꯦꯅꯤꯡ ꯍꯨꯟꯗꯨꯅ ꯑꯄꯥꯝ ꯅꯨꯡꯁꯤ ꯃꯤꯍꯧꯔꯨꯔꯤ꯫ ꯉꯥꯏꯉꯝꯗꯕ ꯊꯃꯣꯏꯅ ꯑꯌꯨꯛ ꯑꯁꯤꯗ ꯁꯔꯩ ꯑꯅꯥꯟꯕ ꯁꯦꯠꯇꯨꯅ ꯂꯥꯏ ꯈꯨꯔꯨꯝꯒꯅꯤ, ꯁꯥꯟꯅꯕꯤ ꯃꯍꯥꯛꯀ ꯎꯅꯒꯅꯤ ꯍꯥꯏꯗꯅ ꯂꯥꯛꯂꯤꯕꯅꯤ꯫ ꯃꯍꯥꯛꯅ ꯀꯩꯊꯦꯜ ꯑꯗꯨ ꯌꯧꯕꯗꯗꯤ ꯅꯨꯖꯥ ꯑꯗꯨ ꯂꯩꯔꯝꯗ꯭ꯔꯦ꯫ ꯃꯍꯥꯛꯀꯤ ꯄꯣꯠꯐꯝ ꯃꯄꯥ ꯑꯗꯨ ꯏꯍꯥꯡ ꯍꯥꯡꯂꯒ ꯂꯩꯔꯝꯂꯦ꯫ ꯃꯊꯃꯣꯏ ꯑꯗꯨ ꯂꯥꯡꯇꯛꯅꯩ꯫ ꯃꯃꯤꯠ ꯑꯗꯨꯅ ꯀꯣꯏꯕꯗꯨꯗ ꯂꯩꯕ꯭ꯔꯥ ꯍꯥꯏꯗꯨꯅ ꯀꯣꯏꯌꯦꯡ ꯌꯦꯡꯏ꯫ ꯁꯅꯥꯔꯩ ꯑꯗꯨꯁꯨ ꯂꯥꯏ ꯈꯨꯔꯨꯝꯕꯗ ꯁꯦꯠꯀꯗꯕ ꯁꯔꯩ ꯐꯤꯖꯦꯠꯁꯤꯡ ꯑꯗꯨ ꯁꯦꯠꯇꯨꯅ ꯃꯊꯟꯅꯇ ꯑꯗꯨꯃꯛ ꯂꯥꯛꯂꯤꯕꯅꯤ꯫ ꯑꯣꯛꯆꯤꯜ ꯀꯩꯊꯦꯜ ꯃꯥꯏꯀꯩ ꯇꯝꯂꯛꯂꯤ꯫ ꯇꯅꯧꯕꯤ ꯅꯨꯖꯥꯒꯤ ꯃꯥꯏꯊꯣꯡꯒꯤ ꯂꯥꯏꯕꯛ ꯑꯗꯨꯗ ꯆꯟꯗꯟꯅ ꯂꯩꯇꯦꯡꯕꯗꯤ ꯐꯖꯔꯤꯕꯗꯨꯒꯤ ꯃꯊꯛꯇ ꯍꯦꯟꯅ ꯐꯖꯕ ꯍꯥꯏꯕꯗꯨ ꯑꯣꯏꯈ꯭ꯔꯦ꯫ ꯃꯃꯥꯅ ꯍꯦꯛꯇꯨꯅ ꯊꯝꯂꯝꯕ ꯊꯝꯕꯥꯜ ꯑꯄꯣꯝꯕ ꯊꯔꯤꯛꯊ ꯁꯥꯠꯇꯣꯛꯂꯕ ꯊꯔꯣ ꯈꯔ ꯑꯗꯨ ꯃꯈꯣꯛ ꯑꯗꯨꯗ ꯄꯌꯥꯅ ꯆꯦꯠꯅ ꯀꯤꯁꯟ, ꯃꯈꯨꯠ ꯑꯗꯨꯗ ꯌꯦꯟꯗꯥꯏ ꯑꯃ ꯄꯥꯏ꯫ ꯃꯗꯨꯗ ꯍꯥꯞꯂꯒ ꯀꯩꯊꯦꯜ ꯂꯝꯕꯤ ꯑꯗꯨꯗ ꯈꯣꯡꯗꯣꯏꯔꯛꯏ꯫ ꯅꯤꯡꯉꯣꯜ ꯊꯃꯣꯏ ꯃꯍꯥꯛꯁꯨ ꯍꯧꯖꯤꯛꯇꯤ ꯂꯩꯇꯥꯗ꯭ꯔꯦ, ꯑꯗꯨꯉꯩꯒ ꯃꯥꯟꯅꯗ꯭ꯔꯦ꯫ ꯃꯂꯤꯀꯥ ꯂꯩꯔꯥꯡ ꯎꯔꯦ ꯈꯣꯏꯔꯥꯡꯂꯤ, ꯁꯤꯡꯍꯦꯜ ꯁꯤꯡꯒꯥꯔꯩ ꯃꯅꯝ ꯇꯥꯔꯦ ꯁꯨꯝꯍꯠꯂꯤ꯫ ꯃꯊꯃꯣꯏꯗꯨꯗ ꯑꯁꯨꯝꯅ ꯈꯟꯖꯩ, ꯁꯤꯡꯉꯨ ꯊꯥꯡꯖꯤꯡ ꯅꯍꯥꯛꯅ ꯊꯧꯖꯥꯟꯕꯤꯗꯨꯅ, ꯑꯗꯨ ꯅꯣꯡ ꯀꯦꯒꯦ ꯅꯪꯒꯤ ꯅꯁꯥꯏꯀꯣ ꯑꯣꯛꯆꯤꯟ ꯀꯩꯊꯦꯜꯗꯨꯗ ꯊꯦꯡꯅꯈꯤꯕ ꯃꯥꯟꯖ ꯂꯣꯌꯨꯝꯕꯗꯨꯒ ꯂꯩꯄꯨꯜ ꯄꯔꯩ ꯁꯦꯝ ꯅꯨꯡꯁꯤ ꯂꯪꯂꯥ ꯀꯤꯕꯤꯌꯨꯗꯨ ꯅꯨꯃꯤꯠ ꯈꯨꯗꯤꯡꯒꯤ ꯅꯆꯥ ꯅꯕꯣꯝ ꯑꯣꯏꯕ ꯑꯩꯍꯥꯛꯅ ꯌꯦꯟꯗꯥꯏ ꯍꯥꯞꯇ꯭ꯔꯤꯕ ꯂꯩꯔꯥꯡꯕꯨ ꯁꯤꯡꯉꯨ ꯅꯉꯣꯟꯗ ꯀꯠꯆꯕꯗꯤ ꯂꯩꯃꯟ ꯑꯣꯏꯅ ꯄꯥꯈꯪ ꯃꯍꯥꯛꯄꯨ ꯑꯩꯒꯤ ꯑꯣꯏꯅ ꯄꯤꯅꯕꯤꯌꯨꯗꯣ꯫ ꯁꯅꯥꯔꯩ ꯃꯥꯏꯊꯣꯡ ꯑꯗꯨ ꯃꯣꯃꯣꯟ ꯅꯣꯛ ꯑꯃꯨꯟꯕ ꯍꯌꯥꯏ ꯈꯖꯥꯏꯒꯨꯝ ꯀꯝꯐꯣꯏꯒꯨꯝ ꯌꯥꯇꯣꯟ ꯂꯪꯂꯕꯗꯨꯅ ꯆꯤꯝꯕꯥꯜ ꯂꯀꯥꯗꯨꯅꯒ ꯍꯥꯏꯐꯦꯠꯇꯪꯒ ꯅꯣꯛꯄꯗꯤ ꯀꯥꯌꯣꯡꯕ ꯁꯦꯛꯂꯥ ꯀꯌꯥ ꯐꯥꯎ ꯉꯥꯎꯅ ꯐꯩꯅ ꯄꯥꯏꯅꯈꯤꯅꯤ꯫ ꯑꯣꯟꯊꯣꯛꯅꯁꯨ ꯐꯖꯩꯗ ꯅꯨꯖꯥ ꯑꯁꯤ꯫" ꯂꯝꯕꯦꯜ ꯑꯗꯨꯒꯤ ꯃꯃꯥꯡꯗꯁꯨ ꯀꯩꯊꯦꯜ ꯇꯝꯅ ꯀꯦꯒꯦ ꯃꯆꯥ ꯀꯌꯥ ꯑꯃꯁꯨ ꯃꯈꯣꯡꯅ ꯆꯠꯅꯔꯤ꯫ ꯁꯅꯥꯔꯩꯁꯨ ꯋꯥꯈꯜ ꯑꯗꯣ ꯃꯑꯣꯟ ꯃꯑꯣꯟ ꯈꯟ ꯆꯠꯂꯤ꯫ "ꯄꯥꯝꯃꯨꯕ ꯃꯍꯥꯛꯄꯨ ꯂꯥꯛꯂꯝꯂꯒꯗ꯭ꯔꯅꯤ? ꯄꯥꯈꯪ ꯁꯥꯔꯤꯗꯤ ꯁꯣꯏ ꯐꯗꯦꯅ, ꯁꯣꯏꯗꯅ ꯂꯥꯛꯂꯝꯒꯅꯤ꯫ ꯅꯨꯡꯁꯤ ꯂꯪꯂꯥꯅ ꯈꯣꯏꯍꯤꯡ ꯑꯣꯏ, ꯀꯩꯊꯦꯜ ꯂꯥꯏꯔꯦꯝꯕꯤ ꯃꯍꯥꯛꯅꯁꯨ ꯈꯨꯠꯂꯥꯝ ꯇꯣꯏꯅ ꯀꯧꯗꯨꯅ ꯃꯀꯥꯗ ꯁꯣꯏꯗꯅ ꯆꯤꯡꯗꯨꯅ ꯄꯨꯔꯛꯂꯝꯂꯒꯅꯤ꯫" ꯀꯩꯊꯦꯜ ꯃꯄꯥꯗꯨ ꯌꯧꯁꯤꯜꯂꯛꯄꯗꯨꯗ ꯁꯅꯥꯔꯩ ꯊꯥꯡꯂꯝꯕ ꯃꯈꯣꯡ ꯑꯗꯨ ꯈꯔ ꯇꯞꯊꯩ꯫ ꯃꯃꯥꯏ ꯑꯗꯨ ꯈꯖꯤꯛ ꯅꯣꯟꯈꯠ, ꯃꯃꯤꯠ ꯑꯗꯨꯅ ꯀꯩꯊꯦꯜ ꯑꯗꯣꯝꯗ ꯌꯦꯡꯏ꯫ ꯃꯍꯥꯛꯅ ꯌꯦꯡꯂꯤꯕꯗꯣ ꯑꯇꯩ ꯀꯅꯥꯗꯁꯨ ꯅꯠꯇꯦ, ꯊꯃꯣꯏꯒꯤ ꯃꯄꯨ ꯅꯤꯡꯖꯕ ꯃꯤꯁꯛ ꯑꯗꯨꯕꯨ ꯎꯕ꯭ꯔꯥ ꯍꯥꯏꯗꯨꯅ ꯌꯦꯡꯂꯤꯕꯅꯤ꯫ ꯅꯨꯖꯥꯒꯤ ꯈꯣꯏ ꯈꯣꯏꯕ ꯃꯤꯠꯁꯅꯥ ꯑꯅꯤ ꯑꯗꯨꯅ ꯍꯦꯛ ꯌꯦꯡꯊꯣꯛꯂꯨꯕꯗꯨꯗꯗꯤ ꯃꯍꯥꯛꯅ ꯅꯨꯃꯤꯠ ꯈꯨꯗꯤꯡ ꯂꯩꯔꯥꯡ ꯌꯣꯟꯕ ꯂꯨꯛꯃꯥꯏ ꯐꯝꯕꯗꯨꯒꯤ ꯃꯅꯤꯡꯗ ꯍꯧꯕ ꯄꯥꯃꯦꯜ ꯑꯗꯨꯒꯤ ꯃꯈꯣꯡꯗ ꯃꯊꯟꯗ ꯂꯦꯞꯇꯨꯅ ꯂꯩꯔꯤꯕ ꯅꯤꯄꯥ ꯑꯗꯨ ꯎꯔꯨꯔꯦ꯫ ꯃꯗꯨ ꯎꯕꯗ ꯁꯅꯥꯔꯩ ꯃꯄꯨꯛꯅꯤꯡ ꯑꯗꯨ ꯈꯪꯍꯧꯗꯦ꯫ ꯑꯗꯨꯉꯩ ꯃꯖꯥ ꯏꯕꯦꯝꯃ ꯊꯣꯏꯕꯤꯅ ꯍꯥꯉꯦꯟ ꯄꯧꯔꯥ ꯊꯥꯔꯤꯉꯩ ꯂꯣꯛꯇꯥꯛ ꯏꯃꯥꯏꯗꯨꯗ ꯍꯤꯅꯥꯎ ꯑꯃ ꯍꯤ ꯁꯥꯟꯅ ꯃꯕꯨꯡꯉꯣ ꯇꯣꯟꯅ ꯃꯅꯥꯛ ꯇꯝꯅ ꯂꯦꯡꯂꯛꯄꯗꯨꯕꯨ ꯎꯕꯗ ꯍꯥꯏꯐꯝ ꯈꯪꯗ ꯍꯔꯥꯎꯈꯤꯕꯗꯨꯒꯨꯝ ꯊꯣꯛꯈ꯭ꯔꯦ꯫ ꯊꯥꯡꯂꯝꯕ ꯈꯣꯡꯊꯥꯡ ꯑꯗꯣ ꯃꯤꯀꯨꯞ ꯑꯃ ꯂꯦꯞꯄꯤ꯫ ꯅꯤꯡꯉꯣꯜ ꯊꯃꯣꯏꯗꯨꯗ ꯃꯍꯧꯁꯥ ꯑꯣꯏꯅ ꯈꯖꯤꯛ ꯏꯀꯥꯏꯕ ꯍꯥꯏꯕꯗꯨ ꯐꯥꯎꯖꯩ꯫ ꯆꯥꯅꯤꯡꯂꯕꯁꯨ ꯈꯨꯠ ꯑꯅꯤ ꯊꯥꯗꯨꯅ ꯆꯥꯕ ꯌꯥꯗꯕꯒꯨꯝ ꯊꯣꯛꯂꯤ꯫ ꯅꯨꯡꯁꯤꯕ ꯃꯍꯥꯛꯅ ꯂꯦꯞꯂꯤꯕꯗꯨ ꯎꯔꯒ ꯆꯪꯁꯤꯟꯁꯤꯔꯥ, ꯉꯥꯏꯍꯥꯛ ꯂꯦꯞꯇꯨꯅ ꯂꯩꯈꯤꯁꯤꯔꯥ ꯍꯥꯏꯗꯨꯅ ꯑꯃꯨꯛꯁꯨ ꯈꯜꯂꯤ꯫ ꯆꯩꯔꯛ ꯑꯁꯤꯗ ꯁꯅꯥꯔꯩꯒꯤ ꯃꯇꯥ ꯂꯦꯝꯕꯤ ꯑꯗꯣ ꯃꯅꯥꯛꯇ ꯂꯦꯞꯇꯨꯅ ꯂꯩꯔꯝꯃꯤ꯫ ꯑꯗꯨꯒ ꯍꯥꯏꯔꯛꯏ, "ꯏꯇꯥ, ꯑꯩꯗꯤ ꯅꯈꯣꯏ ꯌꯨꯝꯗꯁꯨ ꯆꯪꯂꯨꯔꯦ꯫ ꯏꯅꯦꯅ ꯆꯠꯈ꯭ꯔꯦ ꯍꯥꯏꯕꯗꯨꯗ ꯅꯪꯕꯨ ꯇꯥꯟꯅꯔꯛꯂꯤꯕꯅꯤ꯫" "ꯅꯠꯇꯦ, ꯅꯪꯕꯨ ꯆꯠꯀꯅꯤ ꯍꯥꯏꯔꯕꯗꯤ ꯑꯩꯉꯣꯟꯗꯁꯨ ꯍꯧꯔꯝꯕ ꯌꯥꯗꯕ꯭ꯔꯥ ꯍꯥꯏ ꯋꯥꯅꯤ꯫" ꯁꯅꯥꯔꯩ ꯃꯃꯥꯏ ꯑꯗꯨ ꯑꯣꯟꯁꯤꯟꯅ ꯈꯨꯝꯂꯛꯏ꯫ "ꯍꯩꯃꯥ, ꯑꯩꯗꯤ ꯀꯥꯎꯊꯣꯛꯂꯨꯔꯦꯗꯅ ꯏꯇꯥ꯫" ꯂꯦꯝꯕꯤꯅ ꯑꯃꯨꯛ ꯂꯦꯞꯇꯨꯅ ꯂꯩꯔꯝꯂꯤꯕꯁꯤꯅ ꯀꯩꯗꯧꯔꯦ? ꯁꯪꯂꯦꯟ ꯇꯝꯅ ꯆꯪꯁꯤꯜꯂꯁꯤ꯫ ꯂꯦꯝꯕꯤ ꯑꯗꯨ ꯑꯁꯤ ꯍꯥꯏꯗꯨꯅ ꯃꯃꯥꯡ ꯊꯥꯅ ꯆꯠꯈ꯭ꯔꯦ꯫ ꯁꯅꯥꯔꯩ ꯑꯗꯨ ꯃꯇꯥꯡ ꯆꯥꯔꯦ꯫ ꯎꯈꯜ ꯑꯃꯒꯨꯝ ꯃꯇꯥꯒꯤ ꯃꯔꯨꯝꯗꯨꯗ ꯆꯦꯞꯂꯞ ꯂꯨꯝꯕꯣꯏ ꯀꯩꯑꯣꯏ ꯏꯀꯥꯏ ꯊꯤꯕꯤ ꯅꯤꯉꯣꯜ ꯑꯗꯣ ꯇꯞꯅ ꯈꯣꯡꯊꯥꯡ ꯑꯗꯨ ꯊꯥꯡꯈ꯭ꯔꯦ꯫ ꯍꯧꯔꯤꯕ ꯎꯄꯥꯜ ꯑꯗꯨꯒꯤ ꯃꯈꯣꯡꯗ ꯆꯤꯡꯂꯦꯝꯕꯗꯣ ꯂꯦꯞꯇꯨꯅ ꯂꯩꯔꯤ꯫ ꯈꯧꯔꯥꯡꯂꯕ ꯊꯃꯣꯏꯒꯤ ꯄꯥꯎꯗꯝ ꯈꯣꯜ ꯑꯗꯨ ꯃꯂꯪ ꯑꯗꯨꯗ ꯃꯤꯠꯌꯦꯡꯗꯨꯅ ꯂꯤꯗꯨꯅ ꯇꯝꯂꯔꯤ꯫ ꯃꯂꯪ ꯃꯥꯅ ꯃꯤꯠꯌꯦꯡ ꯑꯗꯨꯕꯨ ꯁꯌꯨꯝ ꯇꯣꯛꯈꯤꯗꯨꯅꯗ ꯃꯈꯥ ꯄꯥꯡꯕ ꯂꯝꯕꯤꯗꯨꯗꯒꯤ ꯅꯨꯖꯥ ꯑꯅꯤꯈꯛꯅ ꯇꯨꯡꯗ ꯃꯥꯡꯗ ꯇꯞꯂꯞ ꯂꯥꯛꯂꯤꯕꯗꯨ ꯎꯏ꯫ ꯅꯨꯄꯤ ꯑꯅꯤ ꯑꯗꯨꯅ ꯁꯦꯠꯂꯤꯕ ꯐꯤꯖꯣꯜ ꯑꯗꯨꯕꯨ ꯎꯕꯗ ꯑꯗꯨꯃꯛ ꯈꯪꯂꯤ꯫ ꯀꯦꯒꯦ ꯀꯩꯊꯦꯜꯗ ꯂꯥꯏ ꯈꯨꯔꯨꯝꯕ ꯂꯥꯛꯄꯅꯤ ꯍꯥꯏꯕꯁꯤ꯫ ꯃꯅꯤꯡ ꯊꯪꯕꯗ ꯂꯥꯛꯂꯤꯕ ꯁꯝꯂꯥꯡꯅ ꯃꯃꯥꯏꯗ ꯈꯨꯝꯖꯤꯟꯕꯗꯨꯕꯨ ꯄꯥꯈꯪꯒꯤ ꯃꯤꯠꯆꯤ ꯑꯅꯤ ꯑꯗꯨꯅ ꯇꯥꯟꯅꯗꯨꯅ ꯌꯦꯡꯂꯨꯏ꯫ ꯉꯥꯃꯤꯅ ꯉꯥꯁꯛ ꯃꯨꯟꯅ ꯈꯪꯕꯒꯨꯝ, ꯁꯒꯣꯜ ꯍꯟꯖꯕꯅ ꯁꯒꯣꯜꯒꯤ ꯃꯒꯨꯟ ꯆꯞ ꯆꯥꯅ ꯈꯪꯕꯒꯨꯝ, ꯆꯤꯡꯂꯦꯝꯕꯅꯁꯨ ꯃꯍꯥꯛꯀꯤ ꯊꯃꯣꯏ ꯂꯀꯥꯗ ꯃꯃꯤ ꯑꯣꯏꯅ ꯇꯥꯈꯤꯕꯤ ꯁꯛꯇꯝ ꯑꯗꯨꯕꯨꯗꯤ ꯃꯌꯦꯛ ꯁꯦꯡꯅ ꯈꯪꯂꯤ꯫ ꯍꯥꯏꯐꯦꯠ ꯎꯈꯤꯕ ꯃꯤꯠꯁꯅꯥ ꯑꯅꯤ ꯑꯗꯨꯅ ꯋꯥꯈꯜꯗ ꯐꯥꯎꯍꯜꯂꯤ ꯃꯗꯨꯗꯤ ꯇꯨꯡ ꯊꯪꯅ ꯆꯠꯂꯤꯕꯤ ꯅꯨꯄꯤ ꯑꯗꯣ ꯁꯅꯥꯔꯩꯅꯤ ꯍꯥꯏꯕ꯫ ꯉꯁꯥꯏ ꯃꯈꯩ ꯃꯤꯠꯌꯦꯡ ꯑꯗꯣ ꯋꯥꯅ ꯂꯩꯕ꯭ꯔꯥ ꯍꯥꯏꯗꯨꯅ ꯀꯣꯏꯊꯤ ꯊꯤꯔꯨꯔꯕꯗꯣ ꯍꯧꯖꯤꯛꯇꯤ ꯃꯗꯨꯒꯤ ꯄꯥꯟꯗꯝ ꯐꯪꯂꯕꯒꯨꯝ ꯊꯣꯛꯂꯤ꯫ ꯅꯨꯖꯥ ꯃꯥꯕꯨ ꯎꯕꯗ ꯄꯥꯈꯪꯒꯤ ꯊꯃꯣꯏ ꯑꯗꯨ ꯈꯩꯅ ꯍꯔꯥꯎꯖꯩ꯫ ꯃꯃꯤꯠ ꯑꯅꯤ ꯑꯗꯨꯅ ꯃꯨꯟꯅ ꯌꯦꯡꯂꯨꯔꯤ ꯂꯝꯕꯤꯗ ꯆꯠꯂꯤꯕ ꯃꯃꯥꯡ ꯊꯪꯂꯤꯕ ꯁꯅꯥꯔꯩꯒꯤ ꯃꯇꯥ ꯂꯦꯝꯕꯤ ꯑꯗꯨꯅ ꯎꯈꯣꯡꯗꯨꯗ ꯂꯦꯞꯂꯤꯕ ꯅꯤꯄꯥ ꯑꯗꯨꯅ ꯃꯈꯣꯏꯔꯣꯝꯗ ꯌꯦꯡꯂꯛꯄꯗꯣ ꯍꯦꯛ ꯎꯔꯨꯔꯤ꯫ ꯃꯨꯟꯅ ꯌꯦꯡꯂꯛꯄꯒꯨꯝ ꯇꯧꯕ ꯃꯑꯣꯡ ꯑꯗꯨꯗ ꯂꯦꯝꯕꯤꯅ ꯈꯜꯂꯤ, "ꯀꯔꯤ ꯅꯤꯄꯥꯅꯤꯒꯦ ꯁꯤꯗꯤ? ꯃꯃꯤꯠꯁꯤꯅ ꯆꯥꯗꯣꯏꯈꯩ ꯌꯦꯡꯂꯤꯕꯁꯤꯕꯣ?" ꯂꯦꯝꯕꯤꯗꯣ ꯑꯁꯤ ꯈꯟꯗꯨꯅ ꯃꯃꯥꯏ ꯑꯗꯣ ꯁꯅꯥꯔꯩꯔꯣꯝꯗ ꯑꯣꯟꯊꯣꯛꯏ꯫ ꯑꯗꯨꯒ ꯍꯥꯏꯔꯛꯏ, "ꯏꯇꯥ, ꯇꯨ, ꯑꯁꯤꯗ ꯂꯦꯞꯂꯤꯕ ꯅꯤꯄꯥꯁꯤ ꯑꯃꯨꯛꯇ ꯌꯦꯡꯉꯨ꯫ ꯃꯥꯒꯤ ꯃꯤꯠꯌꯦꯡ ꯑꯁꯤꯕꯨ ꯀꯔꯤꯅꯣ ꯍꯥꯏꯕꯅꯤꯗ?" ꯁꯅꯥꯔꯩꯗꯣ ꯃꯃꯥꯏ ꯍꯥꯏꯐꯦꯠ ꯅꯣꯟꯊꯗꯨꯅ ꯑꯗꯨꯃꯛ ꯆꯠꯂꯤ꯫ ꯃꯇꯥ ꯂꯦꯝꯕꯤꯅ ꯍꯥꯏꯔꯛꯂꯤꯕ ꯋꯥꯐꯝ ꯑꯗꯨꯗ ꯀꯔꯤꯁꯨ ꯈꯨꯝꯂꯨꯗꯦ꯫ ꯃꯈꯣꯏ ꯑꯅꯤꯅ ꯁꯨꯝ ꯂꯥꯛꯄꯅ ꯎꯄꯥꯜꯗꯨꯒꯤ ꯃꯄꯥ ꯈꯖꯤꯛ ꯂꯥꯟꯊꯣꯔꯛꯂꯤ꯫ ꯇꯨꯡꯗ ꯊꯪꯂꯝꯕ ꯁꯅꯥꯔꯩ ꯑꯗꯨ ꯈꯣꯡꯍꯧ ꯈꯖꯤꯛ ꯀꯟꯈꯠ ꯃꯇꯥ ꯂꯦꯝꯕꯤꯒꯤ ꯃꯃꯥꯡꯕꯨ ꯊꯪꯈ꯭ꯔꯤ꯫ ꯄꯥꯈꯪ ꯑꯣꯏꯕ ꯆꯤꯡꯂꯦꯝꯕ ꯎꯄꯥꯜ ꯃꯈꯣꯡ ꯑꯗꯨꯗ ꯂꯦꯞꯂꯝꯕ ꯈꯣꯡꯐꯝ ꯑꯗꯨ ꯃꯁꯤ ꯂꯦꯡꯈꯠꯂꯛꯇꯨꯅ ꯃꯥꯡꯗ ꯆꯠꯈ꯭ꯔꯤꯕꯤ ꯅꯨꯖꯥ ꯑꯅꯤ ꯑꯗꯨꯒꯤ ꯃꯇꯨꯡ ꯑꯣꯏꯔꯞꯅ ꯏꯟꯅꯔꯛꯏ꯫ ꯊꯃꯣꯏ ꯑꯗꯨꯅꯗꯤ ꯈꯣꯟꯖꯦꯜ ꯊꯣꯛꯅ "ꯁꯅꯥꯔꯩ" ꯍꯥꯏꯗꯨꯅ ꯀꯧꯖꯅꯤꯡꯂꯕꯅꯤ꯫ ꯑꯗꯨꯕꯨ ꯆꯤꯝꯕꯥꯜ ꯊꯣꯡ ꯑꯗꯨ ꯍꯦꯛ ꯌꯧꯕꯗꯗꯤ ꯂꯦꯝꯂꯩꯅ ꯂꯥꯏꯖꯗ ꯄꯟꯕꯒꯨꯝ ꯊꯣꯛꯈ꯭ꯔꯦ꯫ ꯍꯟꯇꯛꯃꯨꯛꯇꯤ ꯄꯥꯈꯪꯒꯤ ꯑꯔꯩꯕ ꯊꯧꯅꯥ ꯐꯨꯗꯣꯛꯇꯨꯅ ꯀꯧꯔꯛꯂꯝꯃꯤ, "ꯏꯆꯜ ꯁꯅꯥꯔꯩ, ꯑꯃꯨꯛꯇ ꯉꯥꯏꯕꯤꯈꯨꯋꯣ!" ꯃꯥꯡꯗ ꯆꯠꯂꯝꯕ ꯅꯨꯄꯤ ꯑꯅꯤ ꯑꯗꯨꯒꯤ ꯈꯣꯡꯊꯥꯡ ꯑꯗꯨ ꯆꯞ ꯂꯦꯞꯈ꯭ꯔꯤ꯫ ꯆꯤꯡꯂꯦꯝꯕꯁꯨ ꯃꯈꯣꯡ ꯑꯗꯨ ꯊꯥꯡꯕ ꯂꯦꯞꯄꯤ꯫ ꯂꯦꯝꯕꯤ ꯑꯗꯨ ꯃꯃꯥꯏ ꯑꯣꯟꯊꯣꯔꯛꯇꯨꯅ ꯍꯥꯏꯔꯛꯏ, "ꯏꯕꯨꯡ, ꯑꯩꯈꯣꯏꯕꯨꯔꯣ?" ꯆꯤꯡꯂꯦꯝꯕꯅ ꯇꯞꯂꯞ ꯈꯨꯝꯃꯤ, "ꯅꯪꯒꯤ ꯅꯇꯥ ꯁꯅꯥꯔꯩ ꯑꯁꯤ꯫" ꯂꯦꯝꯕꯤꯅ ꯊꯨꯅ ꯈꯨꯝꯖꯤꯜꯂꯛꯏ, "ꯑꯣ, ꯑꯣ, ꯏꯇꯥ ꯁꯅꯥꯔꯩꯒ ꯍꯥꯟꯅ ꯈꯪꯅꯕꯤꯕ ꯑꯣꯏꯔꯕ꯭ꯔꯥ?" ꯑꯁꯤ ꯍꯥꯏꯔꯒ ꯂꯦꯝꯕꯤ ꯃꯈꯨꯠ ꯈꯨꯟꯒꯗꯨꯅ ꯃꯅꯥꯛꯇ ꯂꯦꯞꯂꯤꯕꯤ ꯃꯇꯥꯒꯤ ꯃꯈ꯭ꯋꯥꯡ ꯃꯄꯥ ꯑꯗꯨꯗ ꯒꯛ ꯊꯤꯜꯂꯒ ꯅꯥꯁꯣꯜ ꯄꯤꯛꯅ ꯍꯥꯏꯔꯛꯏ, "ꯀꯅꯥꯅꯣ ꯁꯤꯕꯣ?" ꯁꯅꯥꯔꯩ ꯍꯥꯟꯅꯗꯒꯤ ꯃꯃꯥꯏ ꯑꯗꯨ ꯂꯨꯛꯊꯕꯒ ꯄꯥꯈꯪ ꯃꯥꯒꯤ ꯃꯃꯥꯡꯗ ꯂꯦꯞꯄꯒꯤ ꯏꯀꯥꯏꯕꯗꯨꯒ ꯄꯨꯟꯁꯤꯟꯕꯗꯨꯗ ꯂꯨꯛꯊꯕ ꯃꯃꯥꯏ ꯑꯗꯨ ꯑꯥ ꯌꯧꯈ꯭ꯔꯦ꯫ ꯃꯥꯡꯗ ꯂꯦꯞꯂꯤꯕ ꯄꯥꯈꯪ ꯑꯗꯨꯅ ꯃꯇꯥ ꯁꯅꯥꯔꯩꯗ ꯃꯨꯟꯅ ꯌꯦꯡꯕ, ꯃꯇꯥꯅ ꯃꯃꯥꯏ ꯑꯗꯨ ꯂꯨꯔꯨꯛꯅꯕ ꯂꯦꯝꯕꯤ ꯃꯇꯧꯁꯤꯡ ꯑꯗꯨꯕꯨ ꯎꯔꯒ ꯈꯪꯂꯤ ꯃꯍꯥꯛꯁꯦ꯫ ꯍꯥꯏꯐꯦꯠ ꯅꯣꯛꯂꯒ ꯃꯇꯥꯕꯨ ꯌꯦꯡꯅ ꯍꯥꯏꯔꯛꯂꯝꯃꯤ, "ꯏꯇꯥ ꯁꯅꯥꯔꯩ, ꯑꯩꯗꯤ ꯄꯨꯡꯀꯥꯎ ꯀꯥꯎꯊꯣꯛꯂꯨꯔꯦ꯫ ꯏꯅꯦꯍꯜꯗ ꯑꯩꯒꯤ ꯄꯣꯠꯆꯩꯁꯤꯡ ꯑꯗꯨ ꯁꯤꯟꯅꯈꯤꯕꯅꯤ꯫ ꯃꯐꯝ ꯃꯔꯥꯡ ꯑꯃꯠꯇ ꯈꯪꯂꯝꯗꯕ ꯇꯥꯔꯦ꯫ ꯃꯥꯡꯗ ꯂꯦꯞꯂꯤꯕ ꯅꯤꯄꯥ ꯑꯁꯤꯅꯁꯨ ꯅꯪꯕꯨ ꯍꯪꯂꯤ꯫ ꯅꯈꯣꯏ ꯑꯅꯤ ꯋꯥꯔꯤ ꯁꯥꯟꯅꯍꯧꯀꯣꯀꯣ꯫" ꯄꯥꯈꯪ ꯑꯗꯨꯕꯨ ꯍꯥꯏꯐꯦꯠ ꯌꯦꯡꯂꯝꯂꯒ ꯂꯦꯝꯕꯤ ꯑꯗꯣ ꯆꯦꯟꯕꯣꯏ ꯀꯩꯑꯣꯏ ꯆꯠꯈ꯭ꯔꯤ꯫ ꯁꯅꯥꯔꯩ ꯎꯇꯨꯕꯤꯒꯨꯝ ꯇꯨꯃꯤꯟꯅ ꯂꯦꯞꯇꯨꯅ ꯂꯩꯍꯧꯏ꯫ ꯏꯀꯥꯏ ꯊꯤꯕꯤ ꯃꯄꯣꯛ ꯑꯣꯏꯕꯅ ꯍꯦꯟꯅꯁꯨ ꯏꯀꯥꯏꯖꯔꯤ꯫ ꯍꯥꯟꯅꯗꯤ ꯀꯔꯤꯁꯨ ꯈꯜꯂꯝꯗꯕꯅꯤ, ꯑꯗꯨꯕꯨ ꯊꯃꯣꯏꯗ ꯅꯨꯡꯁꯤ ꯏꯅꯣꯠ ꯂꯥꯛꯄ ꯃꯇꯝꯗꯒꯤꯗꯤ ꯀꯔꯤꯅꯣ ꯈꯪꯗꯦ, ꯏꯀꯥꯏꯕ ꯍꯥꯏꯕꯗꯨ ꯑꯣꯏꯔꯤ꯫ ꯆꯤꯡꯂꯦꯝꯕꯅ ꯁꯅꯥꯔꯩꯕꯨ ꯌꯦꯡꯅ ꯍꯥꯏꯔꯛꯏ, "ꯂꯩꯆꯤꯜꯅ ꯈꯨꯝꯖꯤꯟꯕ ꯊꯥꯖꯒꯤ ꯁꯛꯇꯝꯕꯨ ꯌꯦꯡꯅꯤꯡꯕ ꯀꯅꯥ ꯂꯩꯔꯝꯒꯗ꯭ꯔꯥ? ꯅꯤꯉꯣꯜ ꯁꯥꯏꯅꯧ ꯃꯥꯒꯤ ꯃꯔꯥꯜꯂꯥ? ꯄꯥꯈꯪꯅ ꯎꯖꯅꯤꯡꯕ ꯅꯨꯖꯥ ꯅꯪꯒꯤ ꯃꯥꯏꯊꯣꯡꯕꯨ ꯈꯨꯝꯖꯤꯟꯕꯗꯤ ꯀꯔꯤ ꯊꯃꯣꯏꯅꯣ?" ꯁꯅꯥꯔꯩ ꯃꯐꯝ ꯑꯗꯨꯗ ꯃꯥ ꯈꯛꯇ ꯉꯥꯏꯍꯧꯔꯤ꯫ ꯃꯇꯥꯁꯨ ꯆꯠꯈ꯭ꯔꯤ꯫ ꯄꯥꯈꯪꯒꯤ ꯌꯥꯋꯥ ꯑꯗꯨꯕꯨ ꯀꯔꯤ ꯍꯥꯏꯅ ꯄꯥꯎꯈꯨꯝꯒꯗꯕꯅꯣꯁꯨ ꯈꯪꯗ꯭ꯔꯦ꯫ ꯃꯈꯨꯠꯇꯨꯅ ꯅꯥꯛꯀꯤ ꯁꯥꯏꯅꯧ ꯁꯪꯂꯞ ꯇꯧꯕꯗꯨ ꯈꯣꯠꯆꯤꯟꯗꯨꯅ ꯅꯥꯞꯄꯗꯨꯗ ꯌꯦꯞꯁꯤꯜꯂꯤ꯫ ꯑꯗꯨꯒ ꯇꯞꯅ ꯍꯥꯏꯔꯛꯏ, "ꯂꯝꯕꯤꯅꯤ, ꯂꯦꯞꯂꯤꯕ ꯃꯐꯝ ꯑꯁꯤ ꯃꯐꯝ ꯆꯥꯗꯦ꯫ ꯑꯁꯣꯝꯒꯤ ꯎꯈꯣꯡꯁꯤꯗꯔꯥ? ꯆꯪꯁꯤꯜꯂꯒ ꯂꯦꯞꯁꯦ꯫" ꯂꯝꯕꯤ ꯑꯗꯨꯗꯒꯤ ꯃꯈꯣꯏ ꯑꯅꯤꯗꯣ ꯎꯈꯣꯡ ꯑꯗꯨ ꯇꯝꯅ ꯆꯪꯁꯤꯜꯂꯛꯏ꯫ ꯄꯥꯈꯪ ꯂꯩꯁꯥ ꯑꯅꯤꯗꯣ ꯅꯥꯛꯀ ꯌꯦꯠꯀ ꯈꯝꯕ꯭ꯔꯥꯡꯅꯅ ꯂꯦꯞꯄꯤ꯫ ꯄꯥꯈꯪꯅ ꯁꯩꯍꯧꯔꯛꯏ, "ꯑꯩꯗꯤ ꯂꯥꯛꯂꯔꯣꯏꯗ꯭ꯔꯥ ꯍꯥꯏꯗꯅ ꯅꯨꯡꯁꯥ ꯊꯤꯔꯨꯔꯕꯅꯤ꯫ ꯅꯪꯒꯤ ꯂꯩꯌꯣꯟꯐꯝꯁꯤꯗꯁꯨ ꯉꯥꯏꯔꯤ, ꯅꯪꯗꯤ ꯂꯩꯔꯝꯗ꯭ꯔꯤ꯫" ꯄꯥꯈꯪꯒꯤ ꯏꯆꯝ ꯆꯝꯖꯕ ꯃꯇꯧꯗꯨꯗ ꯁꯅꯥꯔꯩ ꯃꯄꯨꯛꯅꯤꯡ ꯑꯗꯨ ꯍꯨꯈ꯭ꯔꯦ꯫ ꯍꯧꯖꯤꯛꯇꯤ ꯏꯀꯥꯏꯔꯝꯕꯗꯨꯁꯨ ꯈꯔꯗꯤ ꯐꯔꯝꯃꯤ꯫ ꯇꯞꯅ ꯈꯨꯝꯂꯛꯏ, "ꯉꯁꯤꯗꯤ ꯀꯦꯒꯦ ꯀꯩꯊꯦꯜ ꯂꯥꯏꯔꯦꯝꯕꯤꯒꯤ ꯆꯥꯔꯩ ꯐꯤꯖꯣꯜ ꯍꯣꯡꯕ ꯅꯨꯃꯤꯠ ꯊꯣꯛꯄꯅꯤꯅ ꯂꯩ ꯌꯣꯟꯗꯨꯅ ꯀꯩꯊꯦꯜ ꯀꯥꯕꯗꯣ ꯂꯦꯞꯂꯕ, ꯂꯥꯏ ꯈꯨꯔꯨꯝꯅꯕ ꯑꯣꯏꯅ ꯊꯧꯔꯥꯡꯂꯕ꯫" ꯆꯤꯡꯂꯦꯝꯕꯅ, "ꯂꯧꯉꯝ ꯆꯥꯎꯕ ꯈꯣꯏꯃꯨ, ꯃꯍꯨ ꯄꯨꯕ ꯇꯥꯡꯖꯅꯤ, ꯑꯗꯨꯝꯅꯗꯤ ꯈꯟꯕꯤꯒꯅꯨ꯫ ꯉꯁꯤ ꯀꯣꯔꯧ ꯑꯁꯤꯗ ꯄꯥꯈꯪꯒꯤ ꯊꯃꯣꯏ ꯌꯥꯋꯥ ꯑꯃꯕꯨ ꯅꯤꯉꯣꯜ ꯅꯐꯝꯗ ꯐꯤꯒꯩ ꯁꯦꯡꯒꯤ ꯂꯠꯅꯗꯅ ꯂꯧꯁꯤꯟꯕꯤꯒꯗ꯭ꯔꯥ?" ꯁꯅꯥꯔꯩꯅ, "ꯍꯦꯛꯇ ꯍꯥꯏꯌꯣ, ꯍꯥꯏꯅꯤꯡꯕ ꯀꯣꯡꯒꯥꯏ, ꯇꯝꯅꯤꯡꯕ ꯀꯌꯥ, ꯀꯔꯤꯁꯨ ꯆꯤꯡꯅꯗꯅ ꯍꯦꯛꯇ ꯍꯥꯏꯕꯤꯌꯨ꯫" ꯆꯤꯡꯂꯦꯝꯕ ꯃꯊꯃꯣꯏ ꯑꯗꯨ ꯇꯥꯅꯤꯛꯆꯩ꯫ ꯐꯨꯟꯗꯨꯅ ꯊꯝꯂꯛꯄ ꯅꯨꯡꯁꯤ ꯃꯩꯒꯤ ꯆꯤꯡꯖꯥꯎꯗꯨ ꯉꯁꯤꯗꯤ ꯃꯈꯣꯜ ꯊꯣꯛꯅ ꯄꯣꯛꯈꯥꯏꯍꯜꯂꯒꯦ ꯆꯞ ꯌꯨꯡꯅ ꯈꯟꯈ꯭ꯔꯦ꯫ ꯃꯇꯥꯡ ꯇꯥꯟꯖꯥ ꯑꯁꯤ ꯅꯥꯟꯊꯣꯛꯍꯜꯂꯔꯣꯏꯒꯦ ꯈꯟ ꯆꯤꯝꯕꯥꯜꯗꯨꯗ ꯊꯃꯣꯏꯅ ꯏꯟꯁꯤꯟ ꯍꯥꯏꯔꯛꯏ, "ꯄꯥꯈꯪ ꯑꯩꯗꯤ ꯅꯤꯉꯣꯜ ꯊꯃꯣꯏ ꯅꯪꯒꯤꯕꯨ ꯃꯤꯍꯧꯖꯔꯨꯔꯦ꯫ ꯊꯃꯣꯏ ꯂꯀꯥ ꯑꯩꯒꯤꯗ ꯅꯤꯡꯊꯤꯕ ꯂꯩꯔꯥꯡ ꯑꯣꯏꯅ ꯅꯥꯏꯇꯣꯝ ꯅꯊꯟꯇ ꯁꯥꯠꯍꯟꯅꯤꯡꯂꯦ꯫ ꯁꯦꯛꯂꯥ ꯄꯨꯡꯕꯥ ꯑꯣꯏꯅ ꯇꯨꯐꯥꯡꯈꯞꯅ ꯑꯍꯥꯡꯕ ꯃꯥꯂꯪꯁꯤꯗ ꯄꯥꯏꯃꯤꯟꯅꯅꯤꯡꯂꯦ꯫ ꯏꯊꯛ ꯅꯥꯏꯕ ꯏꯃꯥꯏꯗ ꯉꯥꯅꯨ ꯊꯥꯡꯒꯣꯡꯒꯨꯝ ꯄꯨꯟꯅ ꯆꯥꯛꯇꯥꯃꯤꯟꯅꯅꯤꯡꯂꯦ꯫ ꯃꯁꯤꯅꯤ ꯅꯨꯖꯥ ꯅꯍꯥꯛꯀꯤ ꯁꯦꯕꯥꯎꯒꯤ ꯄꯣꯠꯌꯦꯡ꯫ ꯄꯥꯈꯪ ꯌꯥꯋꯥꯁꯤꯗ ꯅꯨꯖꯥꯏ ꯄꯨꯛꯅꯤꯡꯅ ꯀꯔꯤ ꯈꯟꯕ ꯇꯥꯅꯤꯡꯕꯅ ꯉꯥꯏ ꯉꯝꯗ꯭ꯔꯦ꯫" ꯅꯨꯡꯁꯤ ꯁꯩꯍꯧ ꯕꯁꯟꯇ ꯌꯥꯆꯪꯂꯛꯀꯤ ꯊꯥꯕꯜꯗ ꯀꯣꯟꯗꯣꯔꯩ ꯂꯩꯔꯥꯡ ꯎꯔꯒ ꯊꯃꯣꯏꯗ ꯇꯠꯇꯅ ꯍꯪꯖꯈꯤꯕ ꯋꯥꯍꯪꯗꯨꯒꯤ ꯄꯥꯎꯈꯨꯝ ꯉꯁꯤ ꯁꯅꯥꯔꯩꯒꯤ ꯃꯐꯝꯗ ꯄꯥꯈꯪ ꯃꯍꯥꯛꯅ ꯍꯪꯂꯛꯂꯤꯕꯁꯤ꯫ ꯄꯥꯎꯈꯨꯝꯅ ꯊꯃꯣꯏꯅ ꯄꯩꯗꯨꯅ ꯂꯩꯔꯒ ꯋꯥꯍꯪꯅ ꯑꯍꯥꯡꯕ ꯆꯐꯨ ꯑꯣꯏꯗꯨꯅ ꯂꯩꯔꯝꯕꯗꯣ ꯉꯁꯤꯗꯤ ꯆꯐꯨ ꯑꯗꯨꯒꯤ ꯃꯄꯨ ꯊꯣꯔꯛꯂꯤ꯫ ꯃꯥꯡꯗ ꯂꯦꯞꯂꯔꯤ꯫ ꯂꯩꯁꯥ ꯃꯥꯅ ꯑꯁꯨꯛ ꯀꯨꯏꯅ ꯉꯥꯏꯖꯔꯛꯄꯁꯤ ꯄꯥꯈꯪ ꯃꯍꯥꯛ ꯑꯣꯏꯔꯤꯗꯣ ꯍꯥꯏꯗꯨꯅ ꯈꯟꯖꯔꯤ꯫ ꯃꯄꯨꯛꯅꯤꯡꯗꯗꯤ ꯍꯔꯥꯎꯔꯤ, ꯃꯥꯏꯊꯣꯡꯗꯗꯤ ꯃꯀꯥ ꯐꯣꯡꯗꯣꯛꯇꯦ꯫ ꯃꯁꯤꯅ ꯂꯧꯅꯝ ꯆꯥꯎꯕꯤ ꯊꯃꯣꯏꯔꯥ? ꯑꯗꯨꯁꯨ ꯍꯥꯏꯕ ꯉꯝꯖꯗꯦ꯫ ꯉꯁꯤꯒꯤ ꯅꯨꯃꯤꯠꯁꯤꯗꯤ ꯁꯅꯥꯔꯩ ꯄꯦꯟꯈꯩ ꯏꯀꯥꯏꯕ ꯍꯥꯏꯕꯗꯨ ꯑꯣꯏꯔꯦ꯫ ꯄꯥꯈꯪꯒꯤ ꯄꯣꯠꯌꯦꯡ ꯑꯗꯨꯕꯨ ꯊꯃꯣꯏꯅ ꯌꯥꯅꯤꯡꯅ ꯂꯧꯁꯤꯟꯒꯗ꯭ꯔꯥ? ꯃꯁꯤꯇ ꯈꯟꯕꯗ ꯐꯨꯝꯕꯪꯅꯔꯤ꯫ ꯑꯗꯨꯕꯨ ꯄꯥꯎꯈꯨꯝ ꯑꯗꯨꯗꯤ ꯈꯨꯝꯗꯕ ꯌꯥꯗ꯭ꯔꯦ꯫ ꯄꯥꯈꯪ ꯃꯃꯥꯡ ꯑꯗꯨꯗ ꯀꯨꯏꯅ ꯂꯦꯞꯇꯨꯅ ꯂꯩꯊꯕꯒꯤ ꯄꯥꯡꯒꯜꯁꯨ ꯂꯩꯁꯤꯜꯂꯛꯇ꯭ꯔꯦ꯫ ꯃꯃꯤꯠꯇꯨꯅ ꯍꯥꯏꯐꯦꯠꯇꯪ ꯄꯥꯈꯪ ꯃꯥꯕꯨ ꯌꯦꯡꯂꯝꯂꯒ ꯇꯞꯅ ꯍꯥꯏꯔꯛꯏ, "ꯃꯦꯔꯥ ꯊꯥ ꯀꯌꯥ ꯂꯣꯏꯈ꯭ꯔꯕꯁꯨ ꯀꯨꯝꯒꯤ ꯂꯩꯀꯣꯜꯁꯤꯗ ꯅꯥꯏꯇꯣꯝ ꯏꯊꯟꯇ ꯁꯥꯠꯆꯔꯛꯈꯤꯕꯤ ꯂꯩꯔꯥꯡꯅꯤ꯫ ꯈꯣꯏꯃꯨ ꯀꯌꯥ ꯀꯌꯥꯅꯤ ꯉꯔꯪ ꯉꯔꯪ ꯄꯥꯏꯔꯛꯈꯤꯕ꯫ ꯑꯗꯨꯕꯨ ꯂꯩꯔꯥꯡ ꯑꯩꯅ ꯑꯩꯒꯤ ꯈꯣꯏꯊꯨꯝꯕ ꯂꯩꯍꯤ ꯑꯗꯨꯕꯨꯗꯤ ꯂꯩꯀꯥꯅꯨꯡꯗ ꯆꯦꯛꯁꯤꯟꯅ ꯂꯣꯠꯁꯤꯟꯗꯨꯅ ꯊꯝꯖꯈꯤꯕꯅꯤ꯫ ꯈꯣꯏꯗꯥꯕ ꯈꯣꯏꯃꯨ ꯃꯍꯥꯛꯄꯨ ꯉꯥꯏꯗꯨꯅ꯫ ꯑꯗꯨꯕꯨ ꯉꯁꯤꯗꯤ ꯂꯩꯔꯥꯡ ꯂꯩꯍꯤ ꯑꯁꯦ ꯂꯣꯠꯁꯤꯟꯗꯨꯅ ꯊꯝꯖꯤꯟꯕ ꯉꯝꯂꯛꯇ꯭ꯔꯦ꯫ ꯂꯩꯍꯤ ꯃꯥꯅ ꯈꯣꯏꯃꯨꯕꯨ ꯇꯠꯇꯅ ꯀꯧꯔꯦ꯫" ꯁꯅꯥꯔꯩ ꯑꯁꯤ ꯍꯥꯏꯗꯨꯅ ꯃꯈꯨꯠꯅ ꯄꯥꯏꯕ ꯌꯦꯟꯗꯥꯏꯗꯨꯗ ꯌꯥꯎꯕ ꯂꯩꯁꯤꯡꯗꯨꯗꯒꯤ ꯊꯝꯕꯥꯜ ꯑꯃꯅꯤ ꯊꯔꯣ ꯑꯃꯒ ꯂꯧꯊꯣꯛꯇꯨꯅ ꯍꯥꯏꯔꯛꯏ, "ꯅꯤꯡꯉꯣꯜ ꯊꯃꯣꯏꯒꯤ ꯄꯥꯎꯈꯨꯝꯗꯤ ꯂꯩꯔꯥꯡ ꯃꯥꯅ ꯑꯣꯏꯕꯤꯌꯣ꯫ ꯁꯤꯡꯉꯦꯜ ꯊꯝꯕꯥꯜ ꯃꯍꯥꯛꯄꯨ ꯂꯥꯏꯔꯦꯝꯕꯤ ꯀꯥꯗ ꯀꯠꯇꯨꯅ ꯅꯨꯡꯁꯤ ꯃꯤꯡꯈꯩ ꯁꯣꯟꯕꯤꯌꯨ꯫ ꯅꯤꯡꯉꯣꯜ ꯑꯣꯏꯕꯤ ꯑꯩꯍꯥꯛꯁꯨ ꯑꯄꯥꯝ ꯀꯥꯗ ꯌꯥꯎꯖꯒꯦ, ꯄꯥꯝꯃꯨ ꯀꯥꯗ ꯂꯣꯝꯖꯒꯦ, ꯆꯦꯠꯅ ꯄꯥꯔꯩꯅꯖꯒꯦ꯫ ꯁꯤ ꯂꯩꯔꯥꯡ ꯑꯁꯦ ꯂꯧꯕꯤꯍꯧꯔꯣ꯫" ꯃꯈꯨꯠꯇꯨꯅ ꯂꯩꯁꯤꯡ ꯑꯗꯨ ꯄꯤ꯫ ꯆꯤꯡꯂꯦꯝꯕ ꯃꯈꯨꯠ ꯇꯤꯡꯊꯣꯛꯇꯨꯅ ꯂꯧꯍꯧꯏ꯫ ꯁꯅꯥꯔꯩꯗꯣ ꯂꯦꯞꯂꯝꯕ ꯈꯣꯡꯐꯝꯗꯨꯗꯒꯤ ꯀꯦꯒꯦ ꯀꯩꯊꯦꯜ ꯃꯥꯏꯄꯨꯅꯅ ꯇꯥꯟꯆꯦꯟ ꯆꯦꯟꯈ꯭ꯔꯦ꯫ ꯆꯤꯡꯂꯦꯝꯕꯗꯣ ꯑꯃꯨꯛꯅ ꯂꯩꯁꯤꯡ ꯑꯗꯨꯗ ꯌꯦꯡ, ꯃꯉꯛ ꯑꯗꯨ ꯑꯃꯨꯛ ꯅꯣꯟꯈꯠ, ꯆꯦꯟꯈ꯭ꯔꯤꯕ ꯁꯅꯥꯔꯩꯕꯨ ꯑꯃꯨꯛ ꯌꯦꯡ, ꯂꯦꯞꯇꯨꯅ ꯂꯩꯍꯧꯏ꯫